ꯊꯥꯏꯅ ꯃꯃꯥꯡꯉꯩꯗ ꯈꯨꯡꯒꯪ ꯑꯃꯗ ꯌꯥꯝꯅ ꯂꯥꯏꯔꯔꯕꯤ ꯂꯨꯈ꯭ꯔꯥꯕꯤ ꯑꯃꯈꯛ ꯃꯍꯥꯛꯀꯤ ꯃꯆꯥꯅꯨꯄꯥ ꯊꯥꯅꯦꯜ ꯀꯧꯕ ꯑꯃꯒ ꯎꯃꯪ ꯑꯃꯒꯤ ꯃꯌꯥꯗ ꯌꯨꯝꯗꯣꯟꯄꯣꯛ ꯑꯣꯏꯅ ꯂꯩꯔꯝꯃꯤ꯫ ꯂꯨꯈ꯭ꯔꯥꯕꯤ ꯃꯃꯥ ꯑꯗꯨꯅ ꯃꯆꯥꯅꯨꯄꯥꯕꯨ ꯆꯥꯎꯅꯕ ꯌꯣꯛꯄꯗ ꯅꯨꯃꯤꯠ ꯈꯨꯗꯤꯡꯒꯤ ꯆꯤꯡꯗ ꯁꯤꯡ ꯆꯟꯕ ꯆꯠꯂꯤ꯫ ꯆꯤꯡꯗ ꯐꯪꯕ ꯃꯅꯥ ꯃꯁꯤꯡ ꯍꯦꯛꯂꯒ ꯀꯩꯊꯦꯜꯗ ꯌꯣꯜꯂꯤ꯫ ꯑꯁꯨꯝꯅ ꯌꯥꯝꯅ ꯋꯥꯅ ꯆꯥꯎꯅꯅꯕ ꯍꯣꯠꯅꯔꯝꯃꯤ꯫ ꯃꯃꯥꯅ ꯋꯥꯅ ꯌꯣꯛꯆꯔꯛꯄꯅ ꯊꯥꯅꯦꯜ ꯄꯥꯈꯪ ꯁꯔꯦꯞ ꯐꯥꯔꯛꯂꯦꯗꯣ꯫ ꯄꯥꯈꯪ ꯐꯥꯔꯛꯂꯕꯗ ꯆꯨꯡ ꯐꯤꯔꯥꯜ ꯆꯥꯅ ꯃꯁꯛ ꯃꯇꯧ ꯑꯗꯨꯛꯀꯤ ꯃꯇꯤꯛ ꯐꯖꯔꯝꯃꯤ꯫ ꯃꯍꯥꯛꯄꯨ ꯈꯨꯡꯒꯪꯒꯤ ꯂꯩꯁꯥꯕꯤ ꯄꯨꯝꯅꯃꯛꯅ ꯃꯤꯇꯥꯕ ꯍꯥꯏꯕꯗꯣ ꯑꯣꯏꯅꯔꯝꯃꯤ꯫ ꯃꯍꯧꯁꯥꯒꯨꯝ ꯅꯣꯡꯃꯗꯤ ꯂꯨꯈ꯭ꯔꯥꯕꯤ ꯅꯨꯄꯤꯗꯨ ꯁꯤꯡ ꯆꯟꯕ ꯆꯠꯈꯤꯕꯗꯒꯤ ꯑꯗꯨꯃꯛ ꯍꯜꯂꯛꯈꯤꯗ꯭ꯔꯦ꯫ ꯃꯃꯥꯅ ꯃꯐꯝ ꯈꯪꯗ ꯃꯥꯡꯈꯤꯕꯗꯨꯗ ꯊꯥꯅꯦꯜ ꯅꯤꯡꯕ ꯀꯥꯏꯅ ꯀꯞꯆꯔꯝꯃꯤ꯫ ꯂꯝꯖꯥ ꯁꯔꯥ ꯃꯆꯥ ꯍꯥꯏꯕꯗꯣ ꯑꯣꯏꯍꯧꯔꯝꯃꯤ꯫ ꯃꯇꯝ ꯈꯔ ꯂꯩꯔꯒꯗꯤ ꯂꯩꯀꯥꯏꯅ ꯅꯤꯟꯐꯨꯡ ꯅꯤꯟꯐꯨꯡ ꯉꯥꯡꯅꯔꯛꯈꯤ꯫ ꯃꯗꯨꯗꯤ ꯊꯥꯅꯦꯜꯒꯤ ꯃꯃꯥ ꯂꯨꯈ꯭ꯔꯥꯕꯤꯗꯣ ꯌꯨꯝꯊꯪꯅꯕ ꯑꯇꯣꯞꯄ ꯂꯩꯕꯥꯛ ꯑꯃꯒꯤ ꯅꯨꯄꯥ ꯑꯃꯗ ꯃꯌꯨꯝ ꯄꯥꯟꯈ꯭ꯔꯦ ꯍꯥꯏꯅꯔꯛꯈꯤ꯫ ꯃꯁꯤꯒꯨꯝꯕ ꯃꯃꯥꯒꯤ ꯊꯥꯖꯗꯕ ꯄꯥꯎꯗꯨꯗ ꯊꯥꯅꯦꯜ ꯑꯉꯥꯎꯕꯒ ꯆꯞ ꯃꯥꯟꯅꯈ꯭ꯔꯦ꯫ ꯆꯥꯒꯅꯤ ꯊꯛꯀꯅꯤ ꯍꯥꯏꯕ ꯀꯥꯎꯈ꯭ꯔꯦ꯫ ꯅꯨꯃꯤꯠ ꯈꯔꯅꯤꯗꯤ ꯑꯁꯨꯝꯅ ꯃꯍꯥꯛ ꯏꯀꯥꯏꯕꯅ ꯃꯄꯥꯜ ꯊꯣꯛꯂꯝꯗꯦ꯫ ꯃꯁꯤꯒꯤ ꯃꯇꯨꯡꯗ ꯅꯣꯡꯃꯒꯤ ꯅꯨꯡꯊꯤꯜ ꯑꯃꯅꯤ꯫ ꯊꯥꯅꯦꯜ ꯃꯐꯝ ꯃꯔꯥꯡ ꯈꯪꯗ ꯃꯈꯣꯡꯅ ꯄꯨꯕ ꯃꯥꯏꯀꯩꯗ ꯃꯌꯨꯝ ꯊꯥꯗꯣꯛꯂꯒ ꯀꯣꯏꯆꯠ ꯆꯠꯂꯝꯃꯤ꯫ ꯃꯍꯥꯛꯅ ꯂꯦꯞꯇꯅ ꯑꯁꯨꯝ ꯂꯥꯛꯄꯗ ꯆꯤꯡ, ꯄꯥꯠ, ꯇꯨꯔꯦꯜ, ꯂꯧꯕꯨꯛ ꯂꯝꯍꯥꯡ ꯀꯌꯥꯃꯔꯨꯝ ꯂꯥꯛꯂꯝꯃꯤ꯫ ꯆꯠꯄ ꯌꯥꯕ ꯆꯠꯂꯕ ꯃꯇꯨꯡꯗ ꯑꯍꯤꯡꯒꯤ ꯃꯇꯝꯗ ꯆꯤꯡꯃꯥꯏ ꯑꯃꯗ ꯀꯥꯈꯠꯂꯝꯃꯤ꯫ ꯃꯗꯨꯗꯒꯤ ꯃꯍꯥꯛꯅ ꯌꯦꯡꯊꯕ ꯃꯇꯝꯗ ꯑꯃꯨꯛꯇ ꯎꯈꯤꯗ꯭ꯔꯤꯕ ꯂꯣꯛꯅꯨꯡ ꯑꯃꯈꯛ ꯎꯔꯝꯃꯤ꯫ ꯍꯥꯏꯔꯤꯕ ꯂꯣꯛꯅꯨꯡꯗꯣ ꯆꯤꯡꯊꯛꯇꯒꯤ ꯌꯦꯡꯕꯗꯨꯗ ꯑꯍꯤꯡꯒꯤ ꯃꯇꯝ ꯑꯣꯏꯔꯕꯁꯨ ꯏꯔꯪ ꯂꯪꯅ ꯐꯖꯔꯝꯃꯤ꯫ ꯊꯥꯅꯦꯜ ꯌꯥꯝꯅ ꯊꯨꯅ ꯂꯣꯛꯅꯨꯡꯗꯨ ꯇꯝꯅ ꯀꯨꯝꯊꯔꯛꯂꯝꯃꯤ꯫ ꯇꯁꯦꯡꯅꯃꯛ ꯃꯐꯝꯗꯣ ꯂꯥꯏꯔꯩꯕꯥꯛꯀꯨꯝ ꯑꯉꯛꯄ ꯃꯑꯣꯡꯗ ꯐꯖꯔꯝꯃꯤ꯫ ꯂꯣꯛꯅꯨꯡꯗꯨꯒꯤ ꯃꯌꯥꯏꯃꯛꯇꯗ ꯑꯆꯧꯕ ꯄꯨꯈ꯭ꯔꯤ ꯑꯃꯈꯛ ꯂꯩ꯫ ꯄꯨꯈ꯭ꯔꯤꯗꯨꯒꯤ ꯑꯀꯣꯏꯕ ꯂꯩꯔꯥꯏ ꯄꯨꯝꯅꯃꯛ ꯂꯨꯄꯥꯅ ꯑꯣꯏ꯫ ꯑꯗꯨꯒ ꯂꯥꯏꯖ ꯏꯁꯤꯡꯒꯤ ꯃꯍꯨꯠꯇ ꯁꯪꯒꯣꯝ ꯑꯍꯤꯡꯕꯅ ꯅꯤꯛ ꯅꯤꯛ ꯂꯥꯎꯅ ꯂꯩ꯫ ꯄꯨꯈ꯭ꯔꯤꯗꯨꯒꯤ ꯑꯀꯣꯏꯕꯗ ꯍꯧꯔꯤꯕ ꯎꯄꯥꯜ ꯋꯥꯄꯥꯜ ꯄꯨꯝꯅꯃꯛ ꯍꯤꯔꯥ ꯃꯅꯤ ꯃꯨꯛꯇꯥ ꯀꯌꯥꯃꯔꯨꯝꯅ ꯎꯍꯩꯒꯨꯝꯅ ꯄꯥꯜꯂꯤ꯫ ꯑꯗꯨꯛꯀꯤ ꯃꯇꯤꯛ ꯅꯤꯡꯊꯤꯖꯔꯝꯃꯤ꯫ ꯃꯐꯝꯗꯨꯒꯤ ꯐꯖꯕ ꯀꯌꯥꯗꯨ ꯎꯔꯨꯕꯗ ꯊꯥꯅꯤꯜ ꯇꯞꯅ ꯇꯞꯅ ꯆꯪꯁꯤꯜꯂꯛꯂꯝꯃꯤ꯫ ꯑꯆꯧꯕ ꯁꯅꯥꯒꯤ ꯅꯨꯡꯄꯥꯛ ꯑꯃꯒꯤ ꯃꯔꯨꯝꯗ ꯉꯥꯊꯔꯒ ꯃꯍꯥꯛ ꯉꯥꯏꯍꯥꯛ ꯄꯣꯊꯥꯔꯝꯃꯤ꯫ ꯃꯁꯤꯒꯤ ꯃꯇꯨꯡ ꯈꯪꯍꯧꯗꯦ, ꯑꯇꯤꯌꯥ ꯃꯀꯣꯏ ꯃꯊꯛꯇꯒꯤ ꯃꯁꯛ ꯃꯇꯧ ꯅꯤꯡꯊꯤꯔꯕꯤ ꯂꯩꯁꯥꯕꯤ ꯇꯔꯦꯠꯈꯛ ꯄꯥꯏꯊꯔꯛꯂꯝꯃꯤ꯫ ꯁꯅꯥꯒꯤ ꯅꯨꯡꯄꯥꯛ ꯃꯊꯛꯇ ꯐꯝꯂꯝꯃꯤ꯫ ꯉꯥꯏꯍꯥꯛ ꯂꯩꯔꯒꯗꯤ ꯃꯅꯤ ꯃꯨꯛꯇꯥꯒꯤ ꯅꯨꯡ ꯈꯔ ꯄꯨꯊꯣꯔꯛꯂꯒ ꯈꯨꯂꯣꯛꯄꯤ ꯁꯥꯟꯅꯔꯝꯃꯤ꯫ ꯃꯈꯣꯏ ꯃꯆꯤꯟ ꯃꯅꯥꯎ ꯂꯩꯁꯥꯕꯤ ꯇꯔꯦꯠꯅ ꯈꯨꯂꯣꯛꯄꯤ ꯁꯥꯟꯅꯕꯗꯨꯗ ꯈ꯭ꯋꯥꯏꯗꯒꯤ ꯑꯇꯣꯝꯕꯤ ꯆꯪꯅꯤꯡꯈꯣꯝꯕꯤꯗꯤ ꯈꯔ ꯑꯉꯥꯡ ꯑꯣꯏꯕꯅ ꯅꯤꯡꯊꯤꯅ ꯁꯥꯟꯅꯕ ꯍꯩꯇꯕꯗꯒꯤ ꯃꯆꯦ ꯇꯔꯨꯛꯅ ꯌꯥꯝꯅ ꯊꯨꯅ ꯄꯣꯔꯝꯃꯤ꯫ ꯃꯔꯝ ꯑꯁꯤꯅ ꯃꯆꯦ ꯇꯔꯨꯛꯅ ꯃꯈꯥ ꯇꯥꯅ ꯁꯥꯟꯅꯔꯤꯉꯩ ꯆꯪꯅꯤꯡꯈꯣꯝꯕꯤꯗꯤ ꯅꯨꯡꯄꯥꯛꯇꯨꯒꯤ ꯑꯀꯣꯏꯕꯗ ꯀꯣꯏꯔꯩ ꯂꯩꯗꯨꯅ ꯃꯇꯣꯝꯇ ꯁꯥꯟꯅꯔꯝꯃꯤ꯫ ꯍꯥꯏꯔꯤꯕ ꯃꯇꯝꯁꯤꯗ ꯊꯥꯅꯤꯜꯅ ꯇꯨꯃꯤꯟꯅ ꯊꯣꯔꯛꯂꯝꯃꯤ꯫ ꯑꯗꯨꯒ ꯆꯪꯅꯤꯡꯈꯣꯝꯕꯤꯒꯤ ꯃꯈꯨꯗꯥꯡꯗ ꯇꯥꯞ ꯄꯥꯏꯔꯒ ꯐꯥꯔꯝꯃꯤ꯫ ꯃꯇꯧꯁꯤꯗ ꯄꯥꯡꯒꯜ ꯂꯩꯇ꯭ꯔꯕꯤ ꯆꯪꯅꯤꯡꯈꯣꯝꯕꯤ ꯌꯥꯝꯅ ꯀꯟꯅ ꯂꯥꯎꯔꯛꯈꯤ, "ꯍꯣ ꯏꯆꯦꯝ ꯄꯨꯝꯅꯃꯛ, ꯅꯅꯥꯎꯇꯣꯝꯕꯤ ꯑꯩꯍꯥꯛꯁꯦ ꯇꯝꯕ ꯅꯨꯄꯥ ꯑꯃꯅ ꯐꯥꯔꯦ꯫ ꯑꯩꯕꯨ ꯑꯃꯨꯛꯇ ꯀꯟꯕꯤꯌꯣ!" ꯆꯪꯅꯤꯡꯈꯣꯝꯕꯤꯒꯤ ꯈꯣꯟꯖꯦꯜ ꯇꯥꯔꯨꯕꯗ ꯃꯆꯦꯝ ꯇꯔꯨꯛꯅ ꯌꯦꯡꯊꯣꯔꯛꯄ ꯃꯇꯝꯗ ꯃꯅꯥꯎꯅꯨꯄꯤ ꯑꯇꯣꯟꯕꯤꯗꯣ ꯇꯥꯏꯕꯪ ꯇꯝꯕ ꯄꯥꯈꯪ ꯑꯃꯈꯛꯅ ꯃꯈꯨꯗꯥꯡ ꯄꯥꯏꯔꯒ ꯂꯩꯔꯝꯕꯗꯨ ꯎꯔꯝꯃꯤ꯫ ꯃꯗꯨꯗꯒꯤꯗꯤ ꯈ꯭ꯋꯥꯏꯒꯤ ꯑꯍꯜ ꯃꯆꯦꯅ ꯍꯥꯏꯔꯝꯃꯤ, "ꯑꯣ, ꯑꯣꯟꯊꯣꯛꯄꯅꯤꯗꯀꯣ, ꯏꯅꯥꯎ ꯏꯕꯦꯝꯃ ꯆꯪꯅꯤꯡꯈꯣꯝꯕꯤ, ꯅꯆꯦꯕꯨ ꯀꯔꯤ ꯑꯣꯏꯔꯁꯤꯒꯦ? ꯇꯥꯏꯕꯪ ꯃꯤꯒ ꯁꯣꯛꯅ ꯁꯝꯅꯈ꯭ꯔꯕꯅꯤꯅ ꯏꯄꯥ ꯁꯣꯔꯥꯔꯦꯟꯒꯤ ꯃꯅꯥꯛꯇ ꯂꯥꯌꯥꯝꯒ ꯂꯣꯏꯅꯅ ꯂꯩꯕ ꯌꯥꯔꯔꯣꯏꯗꯣ꯫ ꯑꯗꯨꯕꯨꯅꯦ, ꯏꯆꯦꯒꯤ ꯏꯕꯦꯝꯃ, ꯅꯍꯥꯛ ꯇꯝꯕ ꯄꯥꯈꯪꯁꯤꯒꯤ ꯇꯥꯂꯣꯏ ꯑꯣꯏꯔꯒ ꯃꯤꯔꯝꯂꯦꯟꯁꯤꯗ ꯅꯨꯡꯉꯥꯏꯅ ꯄꯥꯜꯍꯧꯔꯣ꯫ ꯅꯍꯥꯛꯅ ꯃꯤꯔꯝꯂꯦꯟꯁꯤꯗ ꯀꯔꯤꯒꯨꯝꯕ ꯑꯋꯥ ꯍꯨꯏꯖꯣꯡ ꯍꯦꯛ ꯂꯥꯡꯂꯛꯄꯗ ꯂꯥꯏꯅꯤꯡꯊꯧ ꯏꯄꯥ ꯁꯣꯔꯥꯔꯦꯟꯕꯨ ꯍꯦꯛꯇꯃꯛ ꯅꯤꯡꯁꯤꯡꯂꯛꯎ꯫ ꯅꯍꯥꯛꯀꯤ ꯑꯋꯥꯕ ꯄꯨꯝꯅꯃꯛ ꯀꯣꯛꯀꯅꯤ꯫" ꯑꯁꯨꯝꯅ ꯍꯥꯏꯔꯝꯂꯒ ꯃꯆꯦ ꯇꯔꯨꯛꯇꯨ ꯀꯞꯅ ꯀꯞꯅ ꯅꯣꯡꯊꯛꯇ ꯑꯗꯨꯃꯛ ꯄꯥꯏꯈꯠꯈ꯭ꯔꯦ꯫ ꯃꯆꯦꯁꯤꯡꯅ ꯆꯠꯈꯤꯕ ꯃꯤꯀꯨꯞꯇꯨꯗ ꯆꯪꯅꯤꯡꯈꯣꯝꯕꯤ ꯂꯩꯃꯥꯏꯗ ꯊꯔꯣ ꯃꯥꯔꯣ ꯑꯣꯜꯂꯒ ꯀꯞꯍꯧꯔꯝꯃꯤ꯫ ꯑꯁꯨꯝꯅ ꯄꯥꯝꯕꯩ ꯂꯩꯇ꯭ꯔꯕꯤ ꯆꯪꯅꯤꯡꯈꯣꯝꯕꯤ ꯊꯥꯅꯤꯜꯒꯤ ꯃꯇꯨꯡ ꯏꯟꯕ ꯇꯥꯈꯤ꯫ ꯇꯦꯡꯊꯥꯕ ꯌꯥꯕ ꯇꯦꯡꯊꯥꯔꯕ ꯃꯇꯨꯡꯗ ꯊꯥꯅꯤꯜꯅ ꯆꯪꯅꯤꯡꯈꯣꯝꯕꯤꯕꯨ ꯄꯨꯔꯒ ꯂꯥꯛꯂꯝꯃꯤ꯫ ꯃꯍꯥꯛꯀꯤ ꯈꯨꯡꯒꯪꯒꯤ ꯃꯌꯨꯝꯗ ꯇꯥꯂꯣꯏ ꯑꯣꯏꯅ ꯄꯨꯔꯛꯂꯦꯗꯣ꯫ ꯑꯁꯨꯝ ꯇꯧꯅ ꯂꯥꯏꯔꯕ ꯂꯨꯈ꯭ꯔꯥꯕꯤ ꯃꯆꯥꯅ ꯈ꯭ꯋꯥꯏꯗꯒꯤ ꯃꯁꯛ ꯃꯇꯧ ꯐꯖꯔꯕꯤ ꯂꯥꯏꯔꯦꯝꯕꯤꯗꯨ ꯄꯨꯔꯒ ꯂꯥꯛꯄꯗꯨꯗ ꯈꯨꯜꯒꯤ ꯃꯤꯄꯨꯝ ꯈꯨꯗꯤꯡꯃꯛ ꯑꯉꯛꯄ ꯐꯥꯎꯅꯔꯝꯃꯤ꯫ ꯂꯣꯏꯅꯅ ꯅꯨꯃꯤꯠ ꯈꯨꯗꯤꯡꯒꯤ ꯃꯧ ꯌꯦꯡꯕ ꯂꯥꯛꯄꯗ ꯂꯩꯀꯥꯏꯗꯣ ꯃꯤꯅ ꯀ꯭ꯔꯤꯛ ꯀ꯭ꯔꯤꯛ ꯏꯟꯅꯔꯝꯃꯤ꯫ ꯐꯖꯕꯒꯤ ꯃꯄꯥ ꯂꯩꯇ꯭ꯔꯕꯤ ꯅꯨꯄꯤꯗꯨꯕꯨ ꯎꯕ ꯃꯇꯝꯗ ꯃꯤꯌꯥꯝ ꯄꯨꯝꯅꯃꯛ ꯋꯥꯊꯣꯛ ꯑꯃꯒꯨꯝ ꯊꯕꯛ ꯁꯨꯒꯅꯤ ꯅꯣꯝꯒꯅꯤ ꯀꯥꯎꯅꯈ꯭ꯔꯦ꯫ ꯆꯥꯡꯅꯦꯡ ꯈꯨꯝꯕꯤꯒꯤ ꯋꯥꯔꯤꯅ ꯂꯩꯕꯥꯛ ꯁꯤꯟꯕ ꯊꯨꯡꯅ ꯁꯟꯗꯣꯛꯈ꯭ꯔꯕꯗ ꯂꯩꯕꯥꯛ ꯅꯤꯡꯊꯧꯒꯤ ꯅꯥꯀꯣꯡ ꯌꯧꯈ꯭ꯔꯦꯗꯣ꯫ ꯅꯣꯡꯃꯗꯤ ꯂꯩꯕꯥꯛ ꯅꯤꯡꯊꯧꯗꯣ ꯃꯅꯥꯏ ꯀꯌꯥꯒ ꯂꯣꯏꯅꯅ ꯊꯥꯅꯤꯜꯒꯤ ꯌꯨꯝꯗ ꯃꯧ ꯌꯦꯡꯕ ꯀꯣꯏꯔꯛꯂꯝꯃꯤ꯫ ꯃꯤꯍꯧ ꯆꯥꯎꯕ ꯅꯤꯡꯊꯧꯗꯨꯅ ꯆꯥꯡꯅꯦꯡ ꯈꯨꯝꯕꯤꯒꯤ ꯅꯤꯡꯊꯤꯕ ꯆꯦꯡꯂꯧ ꯎꯔꯨꯕꯗ ꯃꯊꯃꯣꯏꯗ ꯆꯥꯡꯅꯦꯡ ꯈꯨꯝꯕꯤꯕꯨ ꯂꯩꯃ ꯑꯇꯣꯟꯕꯤ ꯑꯣꯏꯅ ꯂꯧꯔꯒꯦ ꯍꯥꯏꯅ ꯈꯜꯂꯦꯗꯣ꯫ ꯃꯔꯝ ꯑꯁꯤꯅ ꯅꯤꯡꯊꯧꯅ ꯊꯥꯅꯤꯜꯗ ꯍꯥꯏꯔꯝꯃꯤ, "ꯇꯥꯔꯣ ꯊꯥꯅꯤꯜ, ꯅꯤꯡꯊꯧ ꯑꯩꯒꯤ ꯌꯥꯊꯪꯅꯤ꯫ ꯍꯌꯦꯡ ꯀꯣꯔꯧ ꯑꯉꯟꯕꯗ ꯆꯥꯡꯅꯦꯡ ꯈꯨꯝꯕꯤꯒ ꯂꯣꯏꯅꯅ ꯅꯈꯣꯏꯅꯤ ꯀꯣꯅꯨꯡꯗ ꯁꯣꯏꯗꯅꯃꯛ ꯂꯥꯛꯀꯗꯕꯅꯤ꯫ ꯀꯔꯤꯒꯨꯝꯕ ꯋꯥ ꯑꯃ ꯍꯥꯏꯒꯗꯕ ꯂꯩ꯫" ꯑꯁꯨꯝꯅ ꯑꯀꯟꯕ ꯌꯥꯊꯪ ꯇꯧꯔꯝꯂꯒ ꯅꯤꯡꯊꯧꯗꯨ ꯆꯥꯡꯅꯦꯡ ꯈꯨꯝꯕꯤꯕꯨ ꯂꯣꯟꯅ ꯌꯦꯡꯂꯝꯃꯤ, ꯑꯗꯨꯒ ꯃꯇꯤꯜ ꯀꯨꯠ ꯂꯥꯎꯅ ꯌꯣꯠꯂꯒ ꯆꯠꯈꯤ꯫ ꯃꯊꯪꯒꯤ ꯅꯨꯃꯤꯠꯇ ꯏꯆꯝ ꯆꯝꯖꯕ ꯊꯥꯅꯤꯜꯅ ꯃꯁꯥꯅꯧ ꯇꯥꯂꯣꯏ ꯆꯥꯡꯅꯦꯡ ꯈꯨꯝꯕꯤꯕꯨ ꯀꯣꯅꯨꯡ ꯀꯥꯔꯨꯁꯤ ꯍꯥꯏꯔꯝꯃꯤ꯫ "ꯏꯁꯥꯕꯤ ꯏꯕꯨꯡꯉꯣ, ꯅꯅꯥꯏ ꯅꯨꯄꯤꯒꯤ ꯁꯥꯃꯨ ꯍꯛꯆꯥꯡꯁꯦ ꯑꯔꯨꯝ ꯂꯥꯏꯍꯧ ꯍꯧꯕꯒꯨꯝꯅ ꯅꯨꯡꯉꯥꯏꯇꯕ ꯐꯥꯎꯏꯗꯣ꯫ ꯏꯁꯥꯕꯤꯅ ꯅꯥꯏꯇꯣꯝ ꯑꯣꯏꯅ ꯀꯣꯅꯨꯡꯗ ꯈꯣꯡꯗꯣꯏꯕꯤꯔꯣ꯫ ꯅꯅꯥꯏꯗꯤ ꯌꯨꯝꯒꯤ ꯀꯨꯞꯅꯣꯝꯁꯦ ꯂꯣꯏꯁꯤꯟꯖꯍꯧꯒꯦ꯫" ꯆꯥꯡꯅꯦꯡ ꯈꯨꯝꯕꯤꯒꯤ ꯋꯥꯗꯨ ꯇꯥꯔꯒ ꯏꯆꯝ ꯆꯝꯖꯕ ꯊꯥꯅꯤꯜꯅ ꯍꯥꯏꯔꯝꯃꯤ, "ꯑꯣ, ꯐꯔꯦ, ꯐꯔꯦ꯫ ꯅꯍꯥꯛꯅ ꯁꯥꯃꯨ ꯍꯛꯆꯥꯡ ꯅꯨꯡꯉꯥꯏꯇ꯭ꯔꯦ ꯍꯥꯏꯔꯕꯅꯤꯅ ꯑꯩ ꯏꯗꯣꯝ ꯑꯣꯏꯅ ꯀꯣꯅꯨꯡ ꯃꯥꯏꯀꯩ ꯄꯥꯡꯂꯨꯔꯒꯦ꯫" ꯑꯁꯨꯝꯅ ꯊꯥꯅꯤꯜ ꯃꯗꯣꯝ ꯇꯔꯛ ꯇꯔꯛ ꯀꯣꯅꯨꯡ ꯀꯥꯔꯛꯂꯝꯃꯤ꯫ ꯌꯥꯝꯅ ꯂꯨꯔꯤꯕ ꯋꯥꯐꯝꯗꯤ ꯃꯈꯣꯏ ꯑꯅꯤ ꯄꯨꯟꯅ ꯀꯣꯅꯨꯡ ꯌꯧꯔꯛꯂꯒꯗꯤ ꯅꯤꯡꯊꯧꯅ ꯆꯥꯡꯅꯦꯡ ꯈꯨꯝꯕꯤꯕꯨ ꯅꯝꯖꯥ ꯅꯝꯊꯦꯛꯅꯔꯒ ꯇꯥꯂꯣꯏ ꯑꯇꯣꯟꯕꯤ ꯑꯣꯏꯍꯟꯒꯦ ꯍꯥꯏꯅ ꯄꯨꯛꯅꯤꯡꯗ ꯇꯦꯝꯁꯤꯡꯂꯛꯈꯤꯕꯅꯤ꯫ ꯑꯗꯨꯕꯨ ꯊꯥꯅꯤꯜ ꯃꯊꯟꯇ ꯀꯣꯅꯨꯡ ꯂꯥꯛꯂꯕꯗꯨꯗ ꯅꯤꯡꯊꯧꯒꯤ ꯈꯟꯖꯕ ꯃꯪꯗꯣ ꯇꯥꯏꯑꯣꯟꯅꯈ꯭ꯔꯦ꯫ ꯃꯔꯝ ꯑꯁꯤꯅ ꯁꯥꯔꯧ ꯂꯥꯡ ꯀꯥꯏꯔꯕꯗꯨꯗ ꯊꯥꯅꯤꯜꯗ ꯍꯥꯏꯔꯛꯈꯤ, "ꯍꯩ, ꯊꯥꯅꯤꯜ ꯍꯥꯏꯕ ꯋꯥ ꯈꯪꯗꯕ! ꯅꯤꯡꯊꯧ ꯑꯩꯒꯤ ꯋꯥꯕꯨ ꯊꯧꯑꯣꯏꯗꯕ ꯍꯥꯏꯕꯁꯤ ꯑꯩꯕꯨ ꯁꯤꯡꯅꯕꯅꯤ꯫ ꯅꯈꯣꯏꯅꯤ ꯄꯨꯟꯅ ꯂꯥꯛꯃꯤꯟꯅꯧ ꯍꯥꯏꯔꯝꯂꯒ ꯀꯔꯤꯒꯤ ꯅꯗꯣꯝ ꯂꯥꯛꯄꯅꯣ? ꯍꯧꯖꯤꯛꯇꯤ ꯀꯔꯤ ꯊꯣꯔꯛꯄ ꯍꯥꯏꯕꯗꯣ ꯅꯁꯥꯅ ꯃꯥꯌꯣꯛꯅꯕ ꯇꯥꯔꯦ꯫" ꯅꯤꯡꯊꯧꯒꯤ ꯋꯥꯗꯨꯗ ꯊꯥꯅꯦꯜꯅ ꯄꯥꯈꯠꯅ ꯈꯨꯝꯃꯤ, "ꯏꯅꯤꯡꯊꯧ, ꯅꯅꯥꯏꯕꯨ ꯇꯣꯜꯂꯕꯅꯤ ꯈꯟꯅ ꯉꯥꯛꯄꯤꯌꯨ꯫ ꯅꯅꯥꯏ ꯑꯩꯒꯤ ꯆꯪꯅꯤꯡꯈꯣꯝꯕꯤꯗꯣ ꯉꯁꯤ ꯑꯌꯨꯛ ꯑꯉꯟꯕꯗ ꯍꯦꯗꯣ ꯅꯥꯍꯦ ꯆꯟꯗꯨꯅ ꯇꯧꯔꯥꯡ ꯊꯛꯇ ꯌꯥꯇꯥꯍꯧꯔꯦ꯫ ꯃꯊꯪꯒꯤ ꯌꯥꯏꯐꯕ ꯅꯨꯃꯤꯠ ꯑꯃꯗ ꯑꯩꯈꯣꯏꯅꯤ ꯄꯨꯟꯅ ꯂꯥꯛꯃꯤꯟꯅꯖꯒꯦ꯫" "ꯀꯔꯤ? ꯃꯤꯅꯥꯏ ꯃꯆꯥꯁꯤꯗꯤ ꯅꯤꯡꯊꯧ ꯑꯃꯗ ꯀꯔꯝꯕ ꯂꯣꯟꯆꯠ ꯆꯠꯀꯅꯤ ꯈꯪꯗꯕ ꯁꯥꯏ꯫ ꯇꯥꯔꯣ, ꯄꯥꯡꯗꯕ! ꯉꯁꯤꯒꯤ ꯑꯍꯤꯡꯁꯦ ꯅꯤꯡꯊꯧ ꯑꯩꯒꯤ ꯁꯅꯥꯊꯣꯡ ꯋꯥꯡꯃꯗ ꯍꯪꯒꯥꯝ ꯃꯔꯨ ꯕꯣꯔꯥ ꯑꯃ ꯍꯩꯗꯣꯛꯀꯅꯤ꯫ ꯃꯁꯦ ꯅꯍꯥꯛꯅ ꯅꯣꯡ ꯉꯥꯟꯗ꯭ꯔꯤꯉꯩꯒꯤ ꯃꯅꯨꯡꯗ ꯄꯨꯝꯅꯃꯛ ꯈꯨꯜꯂꯒ ꯍꯪꯒꯥꯝ ꯕꯣꯔꯥꯗꯨꯗ ꯍꯥꯞꯆꯤꯟꯒꯗꯕꯅꯤ꯫ ꯀꯔꯤꯒꯨꯝꯕ ꯍꯥꯏꯔꯤꯕ ꯊꯕꯛꯁꯤ ꯉꯝꯗꯕ ꯇꯥꯔꯒꯗꯤ ꯅꯁꯥꯗꯨ ꯑꯉꯥꯡ ꯑꯣꯜꯍꯟꯒꯅꯤ꯫" ꯅꯤꯡꯊꯧꯒꯤ ꯑꯀꯟꯕ ꯌꯥꯊꯪ ꯀꯤꯕꯗꯒꯤ ꯋꯥ ꯃꯆꯦꯠ ꯑꯃꯠꯇ ꯍꯥꯏꯗ ꯃꯌꯨꯝꯗ ꯂꯥꯛꯂꯝꯃꯤ꯫ ꯑꯗꯨꯒ ꯃꯍꯥꯛ ꯐꯃꯨꯡ ꯊꯛꯇ ꯀꯞꯂꯒ ꯇꯨꯝꯈ꯭ꯔꯦ꯫ ꯃꯄꯨꯔꯣꯏꯕꯒꯤ ꯃꯥꯏꯊꯣꯡ ꯎꯔꯨꯕꯗ ꯆꯪꯅꯤꯡꯈꯣꯝꯕꯤꯅ ꯅꯨꯡꯁꯥ ꯊꯤꯅ ꯍꯪꯖꯔꯝꯃꯤ꯫ ꯃꯗꯨꯗ ꯊꯥꯅꯦꯜꯅ ꯆꯪꯅꯤꯡꯈꯣꯝꯕꯤꯗ ꯅꯤꯡꯊꯧꯅ ꯆꯤꯡꯒꯣꯏꯔꯛꯄ ꯋꯥꯐꯝ ꯄꯨꯝꯅꯃꯛ ꯇꯝꯂꯝꯃꯤ꯫ ꯃꯇꯝꯗꯨꯗ ꯆꯪꯅꯤꯡꯈꯣꯝꯕꯤꯅ ꯍꯥꯏꯔꯝꯃꯤ, "ꯑꯣꯍꯣ, ꯋꯥꯐꯝ ꯑꯗꯨꯒꯤꯗꯃꯛ ꯑꯣꯏꯔꯒꯗꯤ ꯀꯔꯤ ꯊꯣꯏꯅ ꯋꯥꯕꯤꯒꯅꯨ꯫ ꯅꯅꯥꯏ ꯅꯨꯄꯤꯅ ꯁꯣꯏꯗꯅꯕ ꯄꯥꯡꯊꯣꯛꯆꯒꯦ꯫ ꯋꯥꯈꯜ ꯋꯥꯕ ꯊꯥꯗꯣꯛꯄꯤꯔꯣ꯫ ꯄꯨꯛꯅꯤꯡ ꯅꯨꯡꯉꯥꯏꯅ ꯁꯩꯖꯥꯗ ꯄꯣꯊꯥꯕꯤꯌꯨ꯫" ꯆꯪꯅꯤꯡꯈꯣꯝꯕꯤꯒꯤ ꯇꯌꯤꯡ ꯇꯌꯤꯡꯕ ꯈꯣꯏꯊꯨꯝꯅꯔꯕ ꯋꯥꯗꯨꯗ ꯊꯥꯅꯦꯜꯗꯨ ꯅꯤꯡꯉꯥꯏꯗꯅ ꯄꯣꯊꯥꯖꯔꯝꯃꯤ ꯑꯃꯗꯤ ꯃꯍꯥꯛ ꯇꯨꯝꯈꯨꯜ ꯇꯥꯟꯈꯤ꯫ ꯍꯥꯏꯔꯤꯕ ꯑꯍꯤꯡꯗꯨꯗ ꯆꯪꯅꯤꯡꯈꯣꯝꯕꯤꯅ ꯃꯈꯣꯏꯒꯤ ꯁꯨꯃꯥꯡ ꯃꯇꯣꯟꯗ ꯂꯦꯞꯂꯒ ꯇꯦꯡꯊꯥꯔꯝꯃꯤ꯫ ꯃꯄꯥꯕꯨꯡ ꯂꯥꯏꯅꯤꯡꯊꯧ ꯁꯣꯔꯥꯔꯦꯟꯕꯨ ꯀꯧꯔꯒ ꯍꯥꯏꯔꯝꯃꯤ, "ꯍꯥꯗ ꯏꯄꯥ ꯁꯣꯔꯥꯔꯦꯟ, ꯂꯥꯏꯕꯛ ꯊꯤꯕꯤ ꯅꯃꯣꯝꯒꯤ ꯑꯋꯥꯕꯁꯤꯕꯨ ꯎꯕꯤꯔꯕꯔꯥ?" ꯆꯪꯅꯤꯡꯈꯣꯝꯕꯤꯒꯤ ꯃꯤꯠꯀꯞ ꯃꯤꯔꯥꯎꯈꯣꯜ ꯇꯥꯔꯕꯗ ꯂꯥꯏꯅꯤꯡꯊꯧꯗꯣ ꯈꯨꯗꯛꯇ ꯅꯣꯡꯒꯨꯝꯂꯛꯂꯦ, ꯑꯗꯨꯒ ꯍꯥꯏꯔꯛꯈꯤ, "ꯏꯄꯥꯒꯤ ꯏꯃꯣꯝ, ꯏꯄꯥ ꯂꯩꯔꯤ ꯅꯍꯥꯛꯀꯤꯗꯃꯛ꯫ ꯍꯥꯏꯔꯣ, ꯏꯆꯥꯒꯤ ꯑꯋꯥꯕꯗꯣ ꯏꯅꯨꯡꯁꯤꯅ ꯉꯥꯟꯗ꯭ꯔꯤꯉꯩ ꯍꯥꯏꯔꯣ꯫" ꯃꯄꯥꯕꯨꯡ ꯂꯥꯏꯅꯤꯡꯊꯧ ꯌꯧꯔꯛꯂꯕꯗ ꯆꯪꯅꯤꯡꯈꯣꯝꯕꯤꯅ ꯋꯥꯔꯣꯜ ꯄꯨꯝꯅꯃꯛ ꯇꯝꯖꯔꯝꯃꯤ꯫ ꯋꯥꯐꯝ ꯄꯨꯝꯅꯃꯛ ꯇꯥꯔꯕ ꯃꯇꯨꯡꯗ ꯂꯥꯏꯅꯤꯡꯊꯧ ꯁꯣꯔꯥꯔꯦꯟꯅ ꯁꯅꯥꯒꯤ ꯈꯨꯅꯨ ꯁꯪꯒꯨ ꯀꯧꯊꯔꯝꯃꯤ꯫ ꯑꯗꯨꯒ ꯊꯕꯛꯇꯣ ꯏꯔꯥꯏ ꯂꯥꯏꯅ ꯄꯥꯡꯊꯣꯛꯂꯝꯃꯤ꯫ ꯑꯁꯨꯝꯅ ꯅꯣꯡ ꯉꯥꯟꯗ꯭ꯔꯤꯉꯩꯗ ꯆꯪꯅꯤꯡꯈꯣꯝꯕꯤꯅ ꯃꯄꯨꯔꯣꯏꯕꯕꯨ ꯍꯧꯗꯣꯛꯂꯝꯃꯤ, ꯑꯗꯨꯒ ꯍꯥꯏꯔꯝꯃꯤ, "ꯍꯣ, ꯇꯥꯕꯤꯔꯤꯕ꯭ꯔꯣ? ꯂꯦꯡꯈꯠꯄꯤꯔꯣ꯫ ꯍꯪꯒꯥꯝ ꯃꯔꯨ ꯄꯨꯝꯅꯃꯛ ꯈꯨꯟꯕ ꯂꯣꯏꯔꯕꯅꯤ꯫ ꯀꯣꯅꯨꯡ ꯌꯧꯅ ꯆꯠꯂꯒ ꯏꯕꯨꯡꯉꯣꯅ ꯈꯨꯟꯕ ꯁꯥꯔꯒ ꯂꯩꯕꯤꯔꯨꯔꯣ꯫" ꯆꯪꯅꯤꯡꯈꯣꯝꯕꯤꯒꯤ ꯋꯥ ꯇꯥꯔꯕꯗ ꯊꯥꯅꯤꯜ ꯌꯥꯝꯅ ꯊꯨꯅ ꯀꯣꯅꯨꯡ ꯃꯥꯏꯀꯩ ꯄꯥꯡꯂꯛꯂꯝꯃꯤ꯫ ꯑꯗꯨꯒ ꯍꯪꯒꯥꯝ ꯃꯔꯨ ꯌꯥꯎꯕ ꯕꯣꯔꯥꯁꯤꯡꯗꯨꯒꯤ ꯃꯅꯥꯛꯇ ꯂꯦꯞꯂꯒ ꯅꯣꯡ ꯉꯥꯟꯕ ꯉꯥꯏꯔꯒ ꯂꯩꯈ꯭ꯔꯦ꯫ ꯀꯣꯅꯨꯡꯒꯤ ꯐꯝꯅꯥꯏꯕ ꯑꯃꯗꯤ ꯅꯤꯡꯊꯧ ꯍꯧꯒꯠꯅꯗꯨꯅ ꯏꯔꯥꯡ ꯂꯥꯡꯂꯝꯃꯤ꯫ ꯅꯤꯡꯊꯧꯅ ꯑꯁꯨꯝꯅ ꯈꯜꯂꯤ, "ꯉꯁꯤꯗꯤ ꯈꯪꯒꯅꯤꯗꯅ, ꯂꯨꯈ꯭ꯔꯥꯕꯤ ꯃꯆꯥ ꯃꯍꯥꯛꯅ ꯍꯪꯒꯥꯝ ꯃꯔꯨꯁꯤꯡꯗꯨ ꯈꯨꯟꯕ ꯉꯝꯂꯔꯣꯏ꯫ ꯁꯤꯕꯒꯤ ꯆꯩꯔꯥꯛ ꯄꯤꯔꯒ ꯆꯤꯡꯂꯧ ꯍꯦꯟꯕꯤ ꯆꯪꯅꯤꯡꯈꯣꯝꯕꯤꯕꯨ ꯑꯩꯒꯤ ꯇꯥꯂꯣꯏ ꯑꯇꯣꯟꯕꯤꯗꯨꯝ ꯑꯣꯏꯊꯣꯛꯀꯦ꯫" ꯃꯁꯤꯗꯒꯤꯗꯤ ꯅꯤꯡꯊꯧꯒꯤ ꯃꯅꯥꯏꯁꯤꯡꯗ ꯁꯅꯥꯊꯣꯡ ꯊꯣꯛꯂꯒ ꯍꯪꯒꯥꯝ ꯃꯔꯨꯁꯤꯡꯗꯨ ꯈꯨꯟꯕ ꯂꯣꯏꯔꯕ꯭ꯔꯥ? ꯀꯔꯤꯒꯨꯝꯕ ꯂꯣꯏꯔꯝꯗ꯭ꯔꯕꯗꯤ ꯂꯨꯈ꯭ꯔꯥꯕꯤ ꯃꯆꯥꯗꯨ ꯃꯁꯥ ꯁꯒꯜ ꯂꯥꯛꯅ ꯆꯤꯡꯂꯒ ꯅꯤꯡꯊꯧ ꯃꯍꯥꯛꯀꯤ ꯃꯅꯥꯛꯇ ꯄꯨꯔꯛꯎ ꯍꯥꯏꯅ ꯌꯥꯊꯪ ꯇꯧꯔꯝꯃꯤ꯫ ꯑꯗꯨꯕꯨ ꯅꯤꯡꯊꯧꯒꯤ ꯃꯅꯥꯏꯁꯤꯡꯅ ꯌꯦꯡꯂꯨꯕꯗꯗꯤ ꯍꯪꯒꯥꯝ ꯃꯔꯨ ꯄꯨꯝꯅꯃꯛ ꯈꯨꯜꯂꯒ ꯕꯣꯔꯥ ꯃꯊꯛꯇ ꯐꯝꯂꯒ ꯎꯏꯔꯒ ꯂꯩꯕꯗꯨ ꯊꯦꯡꯅꯔꯝꯃꯤ꯫ ꯃꯗꯨ ꯎꯕ ꯃꯇꯝꯗ ꯅꯤꯡꯊꯧ ꯃꯅꯥꯏꯁꯤꯡꯗꯣ ꯉꯛꯄꯅ ꯈꯝ ꯊꯦꯡꯈ꯭ꯔꯦ꯫ ꯑꯗꯨꯒ ꯂꯣꯏꯅꯅ ꯍꯥꯏꯔꯤꯕ ꯄꯥꯎꯗꯨꯁꯨ ꯅꯤꯡꯊꯧꯗ ꯇꯝꯂꯝꯃꯤ꯫ ꯃꯅꯥꯏꯁꯤꯡꯒꯤ ꯄꯥꯎꯗꯝꯗꯨ ꯇꯥꯔꯨꯕꯗ ꯅꯤꯡꯊꯧꯗꯨ ꯃꯐꯤ ꯀꯜꯂꯒ ꯃꯇꯣꯝꯇ ꯁꯣꯜꯂꯤ꯫ "ꯑꯆꯠꯆꯥ, ꯂꯥꯛꯆꯩꯗ! ꯂꯨꯈ꯭ꯔꯥꯕꯤ ꯃꯆꯥ ꯃꯍꯥꯛꯇꯕꯨ ꯍꯥꯠꯂꯒ ꯅꯨꯄꯤ ꯂꯧꯒꯦ ꯈꯜꯂꯨꯕ, ꯇꯁꯦꯡꯅ ꯇꯥꯏꯑꯣꯟꯅꯕ ꯊꯧꯔꯥꯡ ꯑꯣꯏꯔꯦꯅ!" ꯑꯁꯨꯝꯅ ꯄꯥꯝꯕꯩ ꯂꯩꯇ꯭ꯔꯕ ꯅꯤꯡꯊꯧꯗꯨ ꯏꯀꯥꯏ ꯐꯤꯔꯨꯛ ꯈꯨꯝꯅ ꯊꯥꯅꯤꯜꯕꯨ ꯊꯥꯗꯣꯛꯄꯤꯔꯒ ꯃꯌꯨꯝꯗ ꯍꯜꯍꯟꯈꯤ꯫ ꯑꯁꯨꯝꯅ ꯃꯇꯝ ꯈꯔꯗꯤ ꯑꯃꯨꯛ ꯍꯧꯈ꯭ꯔꯦ꯫ ꯊꯥꯅꯤꯜ ꯑꯃꯗꯤ ꯆꯪꯅꯤꯡꯈꯣꯝꯕꯤ ꯅꯨꯡꯉꯥꯏꯅ ꯃꯌꯨꯝꯗ ꯂꯩꯖꯔꯝꯃꯤ꯫ ꯑꯗꯨꯝ ꯑꯣꯏꯗꯨꯅꯁꯨ ꯀꯂꯛ ꯆꯥꯎꯕ ꯅꯤꯡꯊꯧꯗꯨ ꯂꯨꯈ꯭ꯔꯥꯕꯤ ꯃꯆꯥꯕꯨ ꯀꯔꯝꯅ ꯂꯣꯏꯁꯤꯟꯒꯅꯤ ꯍꯥꯏꯔꯤꯕ ꯋꯥꯁꯤꯇ ꯈꯜꯂꯒ ꯂꯩ꯫ ꯊꯥꯕꯨꯝ ꯈꯔ ꯍꯧꯈ꯭ꯔꯕ ꯃꯇꯨꯡꯗ ꯅꯤꯡꯊꯧ ꯃꯅꯥꯏꯁꯤꯡ ꯊꯥꯔꯛꯂꯒ ꯊꯥꯅꯤꯜꯕꯨ ꯀꯣꯅꯨꯡꯗ ꯀꯧꯈꯠꯂꯝꯃꯤ꯫ ꯋꯥꯐꯝꯗꯨꯗ ꯊꯥꯅꯤꯜ ꯀꯤꯈꯤꯕꯅ ꯃꯁꯥꯗꯨ ꯍꯨꯃꯥꯡ ꯀꯥꯡꯂꯝꯃꯤ꯫ ꯀꯣꯅꯨꯡ ꯌꯧꯕꯒ ꯅꯤꯡꯊꯧꯅ ꯃꯔꯧ ꯂꯩꯅ ꯍꯥꯏꯔꯝꯃꯤ, "ꯇꯥꯔꯣ, ꯏꯗꯥꯏꯔꯦꯜ ꯊꯥꯅꯤꯜ, ꯑꯩꯅ ꯅꯍꯥꯛꯄꯨ ꯀꯧꯕꯒꯤ ꯃꯔꯝꯗꯤ ꯃꯁꯤꯅꯤ꯫ ꯅꯍꯥꯛꯁꯦ ꯇꯧꯕ ꯉꯝꯕ ꯃꯤꯑꯣꯏꯅꯤ ꯍꯥꯏꯕꯁꯤ ꯅꯤꯡꯊꯧ ꯑꯩꯅ ꯈꯪꯈ꯭ꯔꯦ꯫ ꯃꯔꯝ ꯑꯁꯤꯅ ꯅꯍꯥꯛꯅ ꯈꯪꯂꯤꯕꯗꯨꯅꯤ꯫ ꯑꯩꯈꯣꯏꯒꯤ ꯂꯩꯕꯥꯛꯁꯦ ꯍꯧꯖꯤꯛꯀꯤ ꯑꯣꯏꯅ ꯑꯋꯥ ꯍꯨꯏꯖꯣꯡ ꯂꯥꯡꯕ ꯊꯣꯛꯂꯕꯅꯤ꯫ ꯃꯁꯤ ꯄꯨꯝꯕ ꯀꯣꯛꯅꯅꯕ ꯅꯤꯡꯊꯧ ꯑꯩꯅ ꯃꯥꯏꯕ ꯃꯥꯏꯕꯤ ꯀꯌꯥꯃꯔꯨꯝ ꯇꯥꯟꯅꯔꯕꯅꯤ꯫ ꯃꯈꯣꯏꯒ ꯇꯥꯟꯅꯕ ꯀꯥꯟꯗ ꯃꯥꯏꯆꯧ ꯈꯔꯅ ꯇꯥꯛꯄꯤꯔꯦ, ꯂꯩꯕꯥꯛꯁꯤꯒꯤ ꯈ꯭ꯋꯥꯏꯗꯒꯤ ꯐꯖꯕꯤ ꯅꯨꯄꯤꯒꯤ ꯃꯄꯨꯔꯣꯏꯕ ꯅꯨꯄꯥ ꯑꯃ ꯑꯁꯤꯕꯒꯤ ꯂꯩꯕꯥꯛꯇ ꯆꯠꯂꯒ ꯂꯥꯏꯁꯤꯡꯒ ꯋꯥꯔꯤ ꯁꯥꯟꯅꯔꯒꯗꯤ ꯂꯩꯕꯥꯛꯁꯤꯒꯤ ꯑꯋꯥ ꯑꯅꯥ ꯀꯣꯛꯀꯅꯤ꯫ ꯂꯥꯏꯒꯤ ꯂꯩꯕꯥꯛꯇꯒꯤ ꯁꯅꯥ ꯂꯨꯄꯥ ꯃꯅꯤ ꯃꯨꯛꯇꯥ ꯑꯃꯗꯤ ꯁꯤꯗ ꯌꯥꯏ ꯅꯥꯗ ꯌꯥꯏ ꯂꯥꯏꯋꯥ ꯀꯌꯥ ꯄꯤꯔꯛꯀꯅꯤ ꯍꯥꯏꯅ ꯍꯥꯏꯔꯤ꯫ ꯃꯔꯝ ꯑꯗꯨꯅ ꯅꯍꯥꯛ ꯍꯌꯦꯡ ꯑꯌꯨꯛꯁꯤ ꯂꯥꯏꯔꯩꯕꯥꯛꯇ ꯆꯠꯅꯕ ꯊꯧꯔꯥꯡ ꯇꯧꯔꯣ꯫ ꯅꯍꯥꯛ ꯀꯔꯤꯁꯨ ꯋꯥꯒꯅꯨꯗ, ꯌꯥꯝꯅ ꯊꯨꯅ ꯍꯜꯂꯛꯀꯗꯧꯔꯤꯕꯅꯤ꯫ ꯅꯍꯥꯛꯅ ꯍꯦꯛ ꯍꯜꯂꯛꯄꯒ ꯂꯩꯕꯥꯛꯀꯤ ꯐꯝꯅꯥꯏꯕ ꯃꯀꯣꯛꯁꯨ ꯍꯥꯞꯀꯗꯧꯔꯤꯕꯅꯤ꯫" ꯅꯤꯡꯊꯧꯒꯤ ꯋꯥꯗꯨꯗ ꯊꯥꯅꯦꯜ ꯃꯃꯥꯏ ꯏꯃꯛ ꯃꯛꯁꯤꯟꯈ꯭ꯔꯦ꯫ ꯑꯗꯨꯒ ꯃꯍꯥꯛ ꯇꯨꯃꯤꯟꯅ ꯂꯦꯞꯂꯒ ꯂꯩ꯫ ꯃꯔꯛꯁꯤꯗ ꯑꯃꯨꯛ ꯅꯤꯡꯊꯧꯅ ꯃꯈꯥ ꯇꯥꯅ ꯍꯥꯏꯔꯝꯃꯤ, "ꯑꯗꯨꯒ ꯇꯥꯈꯣ, ꯍꯌꯦꯡ ꯑꯌꯨꯛꯁꯤ ꯀꯣꯅꯨꯡꯒꯤ ꯁꯨꯃꯥꯡ ꯃꯇꯣꯟꯗ ꯑꯆꯧꯕ ꯀꯣꯝ ꯑꯃꯈꯛ ꯇꯧꯔꯒ ꯊꯝꯂꯝꯒꯗꯧꯔꯤꯕꯅꯤ꯫ ꯍꯥꯏꯔꯤꯕ ꯀꯣꯝꯁꯤꯗ ꯆꯣꯡꯊꯔꯒ ꯑꯁꯤ ꯂꯩꯕꯥꯛ ꯆꯠꯅꯕꯒꯤ ꯂꯝꯕꯤ ꯂꯩꯔꯝꯒꯗꯧꯔꯤꯕꯅꯤ꯫ ꯂꯝꯕꯤꯗꯣ ꯌꯥꯝꯅ ꯃꯝꯕꯅꯤ꯫ ꯃꯔꯝ ꯑꯁꯤꯅ ꯅꯍꯥꯛꯅ ꯀꯣꯝꯗ ꯍꯦꯛ ꯆꯣꯡꯊꯈꯤꯕꯒ ꯑꯃꯝꯕ ꯂꯝꯕꯤꯗꯣ ꯎꯅꯕꯒꯤꯗꯃꯛ ꯘꯤ, ꯊꯥꯎ, ꯁꯤꯡ ꯀꯌꯥꯃꯔꯨꯝ ꯃꯩ ꯊꯥꯒꯠꯂꯛꯀꯗꯧꯔꯤꯕꯅꯤ꯫ ꯑꯗꯨꯝ ꯇꯧꯔꯒꯗꯤ ꯑꯁꯤ ꯂꯩꯕꯥꯛꯇꯣ ꯑꯃꯝꯕ ꯌꯥꯎꯗꯅ ꯃꯩꯅ ꯄꯨꯡꯉꯥꯟ ꯉꯥꯟꯅ ꯅꯨꯡꯉꯥꯏꯅ ꯆꯠꯄ ꯌꯥꯔꯒꯅꯤꯗꯣ꯫" ꯃꯁꯤꯒꯤ ꯃꯇꯨꯡꯗ ꯅꯤꯡꯊꯧꯅ ꯃꯅꯥꯏꯁꯤꯡꯗ ꯑꯆꯧꯕ ꯀꯣꯝ ꯑꯃꯈꯛ ꯋꯥꯇꯣꯟꯃꯨꯛ ꯂꯨꯅ ꯇꯧꯍꯜꯂꯝꯃꯤ꯫ ꯊꯥꯅꯦꯜꯗꯤ ꯌꯥꯝꯅ ꯅꯤꯡꯕ ꯀꯥꯏꯅ ꯃꯌꯨꯝꯗ ꯍꯜꯂꯛꯂꯝꯃꯤ꯫ ꯃꯌꯨꯝ ꯌꯧꯕꯒ ꯌꯥꯝꯅ ꯃꯊ꯭ꯋꯥꯏ ꯋꯥꯅ ꯂꯩꯕꯗꯨꯗ ꯂꯧꯁꯤꯡ ꯂꯩꯕꯤ ꯆꯪꯅꯤꯡꯈꯣꯝꯕꯤꯅ ꯀꯣꯅꯨꯡ ꯀꯥꯔꯨꯕꯒꯤ ꯃꯔꯝ ꯍꯪꯂꯛꯂꯝꯃꯤ꯫ ꯃꯇꯝꯗꯨꯗ ꯅꯤꯡꯊꯧꯅ ꯍꯥꯏꯔꯛꯄ ꯋꯥꯔꯤ ꯄꯨꯝꯅꯃꯛ ꯃꯍꯥꯛꯀꯤ ꯇꯥꯂꯣꯏꯗ ꯇꯝꯂꯝꯃꯤ꯫ ꯃꯄꯨꯔꯣꯏꯕꯒꯤ ꯋꯥꯐꯝꯗ ꯆꯪꯅꯤꯡꯈꯣꯝꯕꯤꯅ ꯑꯃꯨꯛ ꯍꯥꯏꯔꯝꯃꯤ, "ꯀꯔꯤꯃꯠꯇ ꯋꯥꯕꯤꯒꯅꯨ, ꯅꯅꯥꯏ ꯅꯨꯄꯤ ꯂꯩꯖꯔꯤꯕꯁꯤꯗꯤ꯫ ꯆꯥꯛꯇꯨꯝ ꯆꯥꯕꯤꯔꯒ ꯅꯨꯡꯉꯥꯏꯅ ꯄꯣꯊꯥꯕꯤꯌꯨ꯫" ꯑꯁꯨꯝꯅ ꯑꯍꯤꯡꯒꯤ ꯃꯇꯝꯗ ꯆꯪꯅꯤꯡꯈꯣꯝꯕꯤꯗꯨ ꯁꯨꯃꯥꯡ ꯃꯇꯣꯟꯗ ꯂꯦꯞꯂꯒ ꯃꯄꯥ ꯏꯕꯨꯡꯉꯣ ꯂꯥꯏꯅꯤꯡꯊꯧ ꯁꯣꯔꯥꯔꯦꯟꯕꯨ ꯀꯧꯔꯒ ꯀꯞꯂꯝꯃꯤ꯫ ꯍꯟꯗꯛꯁꯨ ꯂꯥꯏꯅꯤꯡꯊꯧꯗꯣ ꯃꯤꯔꯝꯂꯦꯟꯗ ꯀꯨꯝꯂꯛꯂꯝꯃꯤ, ꯑꯗꯨꯒ ꯍꯪꯂꯛꯈꯤ, "ꯏꯄꯥꯒꯤ ꯏꯕꯦꯝꯃ ꯆꯪꯅꯤꯡꯈꯣꯝꯕꯤ, ꯏꯆꯥꯕꯨ ꯌꯥꯝꯅ ꯋꯥꯔꯕ꯭ꯔꯣ? ꯍꯥꯏꯌꯨ, ꯍꯥꯏꯌꯨ, ꯅꯍꯥꯛꯀꯤ ꯑꯄꯥꯝꯕꯗꯣ ꯏꯄꯥ ꯂꯩꯔꯤ, ꯋꯥꯒꯅꯨ꯫" ꯆꯪꯅꯤꯡꯈꯣꯝꯕꯤꯅ ꯈꯨꯝꯃꯤ, "ꯏꯄꯥ ꯏꯕꯨꯡꯉꯣ, ꯅꯃꯣꯝꯒꯤ ꯑꯋꯥꯕꯁꯦ ꯇꯥꯕꯤꯌꯨ꯫ ꯂꯩꯕꯥꯛ ꯅꯤꯡꯊꯧ ꯄꯨꯐꯠꯇꯅ ꯀꯣꯅꯨꯡꯗ ꯇꯧꯔꯤꯕ ꯑꯆꯧꯕ ꯀꯣꯝꯖꯥꯎꯗꯣ, ꯃꯗꯨꯗꯒꯤ ꯅꯆꯥꯒꯤ ꯁꯨꯃꯥꯡ ꯃꯇꯣꯟꯁꯤ ꯐꯥꯎꯅ ꯂꯩꯅꯨꯡꯗ ꯑꯆꯧꯕ ꯁꯨꯔꯨꯡ ꯑꯃꯈꯛ ꯁꯦꯝꯕꯤꯌꯨ꯫ ꯀꯔꯤꯒꯨꯝꯕ ꯉꯁꯤ ꯑꯍꯤꯡꯁꯤꯗ ꯂꯣꯏꯗ꯭ꯔꯒꯗꯤ ꯅꯃꯣꯝꯗꯤ ꯂꯨꯈ꯭ꯔꯥꯁꯤꯡꯗ ꯆꯜꯂꯒꯅꯤꯗꯣ꯫" ꯑꯁꯨꯝꯅ ꯍꯥꯏꯔꯒ ꯁꯨꯠ ꯁꯨꯠ ꯀꯞꯂꯝꯃꯤ꯫ ꯃꯃꯣꯝꯒꯤ ꯑꯋꯥꯕꯒꯤ ꯃꯔꯝ ꯈꯪꯂꯕꯗ ꯂꯥꯏꯅꯤꯡꯊꯧ ꯁꯣꯔꯥꯔꯦꯟꯅ ꯈꯨꯗꯛꯇ ꯂꯥꯏꯔꯩꯕꯥꯛꯇꯒꯤ ꯁꯕꯤ 10,000 ꯀꯧꯊꯔꯒ ꯃꯤꯠꯀꯨꯞꯇ ꯁꯨꯔꯨꯡꯗꯨ ꯍꯨꯠꯄ ꯂꯣꯏꯔꯦ꯫ ꯍꯥꯏꯔꯤꯕ ꯁꯨꯔꯨꯡꯗꯨ ꯎꯔꯕꯗ ꯆꯪꯅꯤꯡꯈꯣꯝꯕꯤ ꯃꯄꯨꯔꯣꯏꯕꯕꯨ ꯑꯌꯨꯛ ꯑꯉꯟꯕꯗ ꯍꯧꯗꯣꯛꯄꯤꯔꯝꯃꯤ, ꯑꯗꯨꯒ ꯍꯥꯏꯔꯝꯃꯤ, "ꯏꯁꯥꯕꯤ, ꯏꯄꯥ ꯁꯣꯔꯥꯔꯦꯟꯅ ꯀꯣꯅꯨꯡꯗꯒꯤ ꯌꯨꯝꯁꯤ ꯐꯥꯎꯕ ꯁꯨꯔꯨꯡ ꯍꯨꯠꯄ ꯂꯣꯏꯔꯕꯅꯤ꯫ ꯀꯣꯅꯨꯡꯗ ꯂꯦꯡꯕꯤꯔꯣ꯫ ꯍꯣꯔꯦꯟ ꯅꯤꯡꯊꯧꯅ ꯀꯣꯝꯗꯨꯗ ꯆꯣꯡꯊꯔꯣ ꯍꯦꯛ ꯍꯥꯏꯕꯒ ꯆꯣꯡꯊꯕꯤꯒꯗꯕꯅꯤ꯫ ꯑꯆꯧꯕ ꯁꯨꯔꯨꯡ ꯑꯃꯈꯛ ꯊꯦꯡꯅꯕꯤꯒꯅꯤ꯫ ꯈꯨꯗꯛꯇ ꯌꯨꯝ ꯌꯧꯅꯕ ꯈꯣꯡꯖꯦꯜ ꯌꯥꯡꯅ ꯆꯦꯟꯕꯤꯔꯛꯀꯗꯕꯅꯤ꯫ ꯀꯔꯤꯒꯨꯝꯕ ꯀꯣꯝꯗ ꯀꯨꯏꯅ ꯂꯦꯞꯂꯒ ꯂꯩꯔꯒꯗꯤ ꯃꯩꯅ ꯆꯥꯛꯇꯨꯅ ꯁꯤꯒꯗꯧꯔꯤꯕꯅꯤ꯫ ꯋꯥꯐꯝꯁꯦ ꯅꯤꯡꯁꯤꯡꯕꯤꯌꯨ꯫" ꯋꯥꯔꯣꯜ ꯄꯨꯝꯅꯃꯛ ꯈꯪꯂꯕꯗ ꯊꯥꯅꯤꯜ ꯀꯣꯅꯨꯡꯗ ꯂꯥꯛꯂꯝꯃꯤ꯫ ꯀꯣꯅꯨꯡ ꯌꯧꯕꯒꯗꯤ ꯅꯤꯡꯊꯧꯅ ꯃꯅꯥꯏꯁꯤꯡꯗ ꯁꯦꯟꯅꯍꯜꯂꯒ ꯀꯣꯝꯖꯥꯎꯗꯨꯗ ꯊꯥꯅꯤꯜꯕꯨ ꯆꯣꯡꯊꯅꯕ ꯌꯥꯊꯪ ꯇꯧꯔꯝꯃꯤ꯫ ꯂꯣꯏꯅꯅ ꯂꯩꯕꯥꯛꯀꯤ ꯑꯋꯥ ꯑꯅꯥ ꯀꯣꯛꯅꯕꯒꯤꯗꯃꯛ ꯂꯥꯏꯒꯤ ꯊꯧꯗꯥ ꯄꯥꯡꯊꯣꯛꯂꯝꯃꯤ꯫ ꯑꯗꯨꯒ ꯀꯣꯝꯗ ꯆꯣꯡꯊꯍꯜꯂꯒ ꯑꯁꯤ ꯂꯩꯕꯥꯛꯇ ꯆꯠꯅꯅꯕ ꯊꯧꯔꯥꯡ ꯇꯧꯔꯣ ꯍꯥꯏꯅ ꯍꯥꯏꯔꯛꯂꯝꯃꯤ꯫ ꯃꯁꯤꯗꯒꯤꯗꯤ ꯊꯥꯅꯤꯜ ꯈꯨꯗꯛꯇ ꯀꯣꯝꯖꯥꯎꯗꯨꯗ ꯆꯣꯡꯊꯈ꯭ꯔꯦ꯫ ꯃꯍꯥꯛꯅ ꯍꯦꯛ ꯆꯣꯡꯊꯕꯒꯗꯤ ꯅꯤꯡꯊꯧ ꯃꯅꯥꯏꯁꯤꯡꯅ ꯘꯤ, ꯊꯥꯎ, ꯁꯤꯡ ꯍꯥꯞꯂꯒ ꯀꯣꯝꯖꯥꯎꯗꯨ ꯃꯩ ꯊꯥꯔꯝꯃꯤ꯫ ꯇꯧꯕꯇꯕꯨ ꯊꯥꯅꯤꯜꯗꯤ ꯃꯤꯠꯅ ꯀꯨꯞꯄꯗ ꯁꯨꯔꯨꯡꯒꯤ ꯂꯝꯕꯦꯜꯗ ꯃꯌꯨꯝ ꯌꯧꯈ꯭ꯔꯦ꯫ ꯅꯤꯡꯊꯧꯅꯗꯤ ꯊꯥꯅꯤꯜ ꯁꯤꯔꯝꯂꯒꯅꯤ ꯍꯥꯏꯗꯨꯅ ꯍꯔꯥꯎꯅ ꯁꯛꯍꯦꯟꯕꯤ ꯆꯪꯅꯤꯡꯈꯣꯝꯕꯤꯕꯨ ꯂꯩꯃ ꯑꯇꯣꯟꯕꯤ ꯑꯣꯏꯔꯒꯅꯤ ꯈꯟꯗꯨꯅ ꯍꯔꯥꯎꯕ ꯍꯧꯔꯝꯃꯤ꯫ ꯃꯊꯪꯒꯤ ꯑꯌꯨꯛꯅꯤ꯫ ꯅꯤꯡꯊꯧꯒꯤ ꯃꯅꯥꯏꯁꯤꯡ ꯊꯥꯔꯒ ꯆꯪꯅꯤꯡꯈꯣꯝꯕꯤꯕꯨ ꯀꯣꯅꯨꯡꯗ ꯄꯨꯔꯛꯅꯕꯒꯤꯗꯃꯛ ꯅꯤꯡꯊꯧꯅ ꯌꯥꯊꯪ ꯇꯧꯔꯝꯃꯤ꯫ ꯑꯗꯨꯝ ꯑꯣꯏꯗꯨꯅꯁꯨ ꯊꯥꯅꯤꯜꯒꯤ ꯃꯇꯩ ꯃꯅꯥꯎꯗꯤ ꯁꯨꯃꯥꯡꯗ ꯅꯨꯡꯁꯥ ꯌꯥꯏꯔꯒ ꯆꯥꯛꯂꯦꯟ ꯆꯥꯃꯤꯟꯅꯕꯗꯨ ꯎꯔꯨꯕ ꯃꯇꯝꯗ ꯅꯤꯡꯊꯧ ꯃꯅꯥꯏꯁꯤꯡꯗꯣ ꯈꯪꯄ꯭ꯔꯦꯛ ꯈꯪꯂꯦ꯫ ꯃꯔꯝ ꯑꯁꯤꯅ ꯌꯥꯝꯅ ꯊꯨꯅ ꯆꯦꯟꯈꯤ꯫ ꯅꯤꯡꯊꯧꯗ ꯄꯥꯎꯗꯨ ꯇꯝꯂꯨꯔꯦ꯫ ꯄꯥꯎꯗꯨ ꯇꯥꯔꯨꯕꯗ ꯃꯕꯨꯛ ꯐꯠꯇꯕ ꯅꯤꯡꯊꯧꯅ ꯃꯅꯥꯏꯁꯤꯡꯗꯨ ꯑꯃꯨꯛ ꯍꯟꯅ ꯊꯥꯔꯛꯂꯝꯃꯤ, ꯑꯗꯨꯒ ꯊꯥꯅꯤꯜꯕꯨ ꯀꯣꯅꯨꯡ ꯀꯥꯔꯛꯅꯕ ꯍꯥꯏꯔꯝꯃꯤ꯫ ꯃꯅꯥꯏꯁꯤꯡꯅ ꯊꯥꯅꯤꯜꯒꯤ ꯃꯌꯨꯝꯗ ꯆꯠꯂꯒ ꯍꯌꯦꯡ ꯀꯣꯅꯨꯡ ꯀꯥꯔꯛꯎ ꯍꯥꯏꯔꯝꯃꯤ꯫ ꯃꯊꯪꯒꯤ ꯅꯨꯃꯤꯠꯅꯤ꯫ ꯂꯧꯁꯤꯡ ꯂꯩꯕꯤ ꯆꯥꯡꯅꯤꯡꯈꯣꯝꯕꯤꯅ ꯃꯍꯥꯛꯀꯤ ꯅꯨꯄꯥꯗ ꯍꯥꯏꯔꯝꯃꯤ, "ꯏꯁꯥꯕꯤ ꯏꯕꯨꯡꯉꯣ, ꯀꯣꯅꯨꯡꯗꯣ ꯀꯥꯕꯤꯔꯨꯔꯣ꯫ ꯍꯣꯔꯦꯟ ꯅꯤꯡꯊꯧꯗ ꯑꯁꯤ ꯂꯩꯕꯥꯛ ꯌꯧꯖꯔꯨꯔꯦ꯫ ꯁꯅꯥ ꯂꯨꯄꯥ ꯃꯅꯤ ꯃꯨꯛꯇ ꯀꯌꯥꯃꯔꯨꯝ ꯂꯩꯍꯧꯏ꯫ ꯑꯗꯨꯕꯨ ꯃꯤꯆꯝ ꯑꯣꯏꯕꯅꯤꯅ ꯄꯨꯈꯤꯕ ꯌꯥꯔꯣꯏ ꯇꯥꯛꯄꯤꯔꯦ꯫ ꯂꯩꯕꯥꯛ ꯅꯤꯡꯊꯧ ꯑꯣꯏꯅ ꯂꯥꯛꯄꯤꯌꯨ꯫ ꯁꯅꯥ ꯂꯨꯄꯥ ꯂꯟ ꯑꯄꯥꯝꯕ ꯄꯨꯕꯤꯈꯣ ꯍꯥꯏꯔꯛꯏ ꯍꯥꯏꯅ ꯍꯥꯏꯕꯤꯌꯨ꯫ ꯑꯗꯨꯒꯅꯦ, ꯅꯤꯡꯊꯧꯗꯣ ꯀꯣꯝꯗ ꯆꯣꯡꯊꯍꯜꯂꯒ ꯃꯩ ꯊꯥꯔꯒ ꯌꯥꯏꯕꯤ ꯊꯋꯥꯏ ꯂꯧꯅꯅꯕ ꯊꯧꯔꯥꯡ ꯇꯧꯕꯤꯌꯨ꯫ ꯀꯔꯤꯁꯨ ꯀꯤꯕꯤꯒꯅꯨ꯫ ꯉꯔꯥꯡ ꯀꯣꯅꯨꯡꯗ ꯂꯩꯍꯧꯕ ꯁꯨꯔꯨꯡꯒꯤ ꯂꯝꯕꯤꯗꯣ ꯉꯁꯤꯒꯤ ꯑꯍꯤꯡꯁꯤꯗ ꯃꯦꯟꯁꯤꯟꯈ꯭ꯔꯕꯅꯤ꯫ ꯃꯕꯨꯛ ꯐꯠꯇꯕ ꯅꯤꯡꯊꯧꯗꯣ ꯃꯁꯥꯒꯤ ꯇꯧꯖꯔꯨꯕ ꯊꯧꯑꯣꯡꯅ ꯇꯥꯡꯒꯣꯏ ꯑꯣꯏꯔꯒ ꯁꯤꯈ꯭ꯔꯒꯗꯕꯅꯤ꯫" ꯊꯥꯅꯤꯜꯗꯨ ꯀꯣꯅꯨꯡ ꯍꯦꯛ ꯌꯧꯕꯒꯗꯤ ꯅꯤꯡꯊꯧꯅ ꯋꯥ ꯍꯥꯏꯗ꯭ꯔꯤꯉꯩ ꯈꯨꯔꯨꯝꯂꯒ ꯍꯥꯏꯔꯝꯃꯤ, "ꯏꯅꯤꯡꯊꯧ, ꯑꯉꯛꯄꯒꯤ ꯃꯇꯧꯅꯤ꯫ ꯑꯁꯤ ꯂꯩꯕꯥꯛ ꯍꯥꯏꯕꯗꯨꯗꯤ ꯁꯅꯥ ꯂꯨꯄꯥ ꯃꯅꯤ ꯃꯨꯛꯇꯥꯅ ꯄꯤꯛ ꯊꯜꯂꯤ꯫ ꯑꯩꯍꯥꯛꯅ ꯑꯁꯤ ꯂꯩꯕꯥꯛꯀꯤ ꯂꯥꯏꯔꯦꯝꯕꯗ ꯁꯅꯥ ꯂꯨꯄꯥ ꯂꯟꯁꯤꯡꯗꯣ ꯈꯔ ꯄꯤꯕꯤꯌꯨ ꯍꯥꯏꯖꯔꯨꯕꯅꯤ꯫ ꯑꯗꯨꯕꯨ ꯅꯍꯥꯛꯇꯤ ꯃꯤꯆꯝꯅꯤ, ꯄꯤꯕ ꯌꯥꯗꯦ, ꯅꯈꯣꯏꯒꯤ ꯅꯤꯡꯊꯧꯗ ꯑꯣꯏꯅ ꯊꯥꯔꯛꯎ ꯍꯥꯏꯍꯧꯔꯤꯕꯅꯤ꯫ ꯇꯁꯦꯡꯅꯃꯛꯀꯤꯁꯨ ꯏꯅꯤꯡꯊꯧꯒꯤ ꯀꯣꯅꯨꯡ ꯃꯌꯥꯏꯗ ꯇꯧꯔꯤꯕ ꯀꯣꯝꯁꯤꯒꯤ ꯃꯈꯥꯗ ꯁꯅꯥ ꯂꯨꯄꯥꯅ ꯂꯩꯇꯦꯡꯕ ꯑꯆꯧꯕ ꯀꯣꯅꯨꯡ ꯑꯃꯈꯛ ꯂꯩꯍꯧꯔꯤꯕꯅꯤ꯫ ꯌꯥꯝꯅ ꯅꯛꯅꯕ ꯂꯝꯗꯝꯅꯤ꯫ ꯍꯧꯖꯤꯛ ꯆꯠꯂꯒ ꯍꯣꯔꯦꯟ ꯅꯨꯡꯊꯤꯜ ꯑꯗꯨꯃꯛ ꯍꯜꯂꯛꯄ ꯌꯥꯔꯤꯕꯅꯤ꯫ ꯌꯦꯡꯕꯤꯌꯨ, ꯅꯅꯥꯏꯁꯨ ꯉꯔꯥꯡ ꯑꯗꯨꯃꯛ ꯍꯜꯂꯛꯂꯤꯕꯁꯤꯅꯤ꯫ ꯈꯔ ꯊꯦꯡꯈꯤꯕꯗꯨꯗ ꯏꯅꯤꯡꯊꯧꯗ ꯄꯥꯎꯁꯦ ꯇꯝꯕ ꯅꯪꯍꯧꯗꯕꯅꯤ꯫ ꯃꯁꯤꯒꯤꯗꯃꯛ ꯏꯅꯤꯡꯊꯧ ꯉꯥꯛꯄꯤꯌꯨ꯫" ꯊꯥꯅꯤꯜꯒꯤ ꯄꯥꯎꯗꯝꯗꯨꯗ ꯅꯤꯡꯊꯧꯗꯨ ꯊꯥꯖꯈ꯭ꯔꯦ꯫ ꯃꯔꯝ ꯑꯁꯤꯅ ꯃꯅꯥꯏꯁꯤꯡꯗ ꯑꯁꯤ ꯂꯩꯕꯥꯛ ꯆꯠꯂꯒꯦ, ꯊꯧꯔꯥꯡ ꯇꯧꯔꯣ ꯍꯥꯏꯔꯝꯃꯤ꯫ ꯃꯇꯝꯗꯨꯗ ꯊꯥꯅꯤꯜꯅ ꯍꯥꯏꯔꯛꯈꯤ, "ꯏꯅꯤꯡꯊꯧ, ꯀꯣꯝꯗ ꯆꯣꯡꯊꯕꯤꯔꯣ꯫ ꯑꯩ ꯏꯁꯥ ꯌꯥꯎꯅ ꯅꯅꯥꯏꯁꯤꯡꯅ ꯘꯤ ꯊꯥꯎ ꯍꯩꯔꯒ ꯑꯁꯤ ꯂꯩꯕꯥꯛꯀꯤ ꯂꯝꯕꯤꯗꯣ ꯉꯥꯟꯅꯅꯕ ꯍꯣꯠꯅꯖꯔꯒꯦ꯫" ꯅꯤꯡꯊꯧꯗꯨ ꯍꯔꯥꯎꯕꯅ ꯂꯣꯏꯔꯦ꯫ ꯃꯅꯥꯏꯁꯤꯡꯗ ꯃꯍꯥꯛ ꯑꯁꯤ ꯂꯩꯕꯥꯛꯇ ꯆꯠꯂꯒ ꯁꯅꯥ ꯂꯨꯄꯥ ꯃꯅꯤ ꯃꯨꯛꯇ ꯂꯧꯔꯨꯔꯒꯦ꯫ ꯃꯍꯥꯛ ꯀꯣꯝꯁꯤꯗ ꯆꯣꯡꯊꯈ꯭ꯔꯒꯦ ꯍꯥꯏꯅ ꯀꯟꯅ ꯑꯃꯨꯛꯇꯪ ꯂꯥꯎꯔꯝꯃꯤ, ꯑꯗꯨꯒ ꯑꯗꯨꯃꯛ ꯆꯣꯡꯊꯈ꯭ꯔꯦ꯫ ꯅꯤꯡꯊꯧꯅ ꯆꯣꯡꯊꯈꯤꯕꯒ ꯃꯅꯥꯏꯁꯤꯡꯅ ꯀꯣꯝꯗꯨꯗ ꯘꯤ, ꯊꯥꯎ, ꯁꯤꯡ ꯍꯥꯞꯆꯤꯜꯂꯝꯃꯤ, ꯃꯩꯖꯥꯎ ꯊꯥꯔꯝꯃꯤ꯫ ꯍꯧꯖꯤꯛꯇꯤ ꯅꯤꯡꯊꯧꯗꯣ ꯀꯣꯝꯗ ꯃꯩꯅ ꯆꯥꯛꯂꯒ ꯃꯊ꯭ꯋꯥꯏ ꯊꯥꯈ꯭ꯔꯦ꯫ ꯃꯇꯝ ꯈꯔ ꯂꯩꯔꯒ ꯂꯩꯕꯥꯛ ꯃꯤꯌꯥꯝ ꯑꯃꯁꯨꯡ ꯅꯤꯡꯊꯧꯒꯤ ꯃꯅꯥꯏꯁꯤꯡꯅ ꯅꯤꯡꯊꯧ ꯍꯜꯂꯛꯄ ꯉꯥꯏꯔꯕꯁꯨ ꯈꯛ ꯍꯜꯂꯛꯈꯤꯗ꯭ꯔꯦ꯫ ꯃꯃꯩꯊꯪꯗ ꯀꯣꯝꯗ ꯂꯪꯊꯔꯒ ꯃꯩ ꯊꯥꯕꯗ ꯁꯤꯕ ꯉꯝꯗ꯭ꯔꯕ ꯍꯪꯒꯥꯝ ꯃꯔꯨ ꯕꯣꯔꯥꯕꯨ ꯃꯇꯣꯝꯇ ꯈꯨꯟꯕ ꯉꯝꯕ ꯊꯥꯅꯤꯜꯕꯨ ꯂꯥꯏꯒꯤ ꯃꯇꯤꯛ ꯃꯌꯥꯏ ꯆꯦꯟꯕ ꯃꯤꯅꯤ ꯍꯥꯏꯗꯨꯅ ꯃꯤꯌꯥꯝꯅ ꯃꯍꯥꯛꯄꯨ ꯅꯤꯡꯊꯧ ꯍꯥꯞꯂꯝꯃꯤ꯫ ꯑꯗꯨꯒ ꯆꯥꯡꯅꯤꯡꯈꯣꯝꯕꯤꯕꯨꯅ ꯂꯩꯃꯔꯦꯟꯕꯤ ꯐꯝꯊꯣꯟ ꯍꯥꯞꯈ꯭ꯔꯦ꯫ ꯑꯁꯨꯝꯅ ꯑꯋꯥꯕ ꯊꯦꯡꯈꯥꯡ ꯀꯌꯥꯃꯔꯨꯝ ꯊꯦꯡꯅꯖꯔꯛꯂꯕ ꯊꯥꯅꯤꯜ ꯑꯃꯁꯨꯡ ꯆꯥꯡꯅꯤꯡꯈꯣꯝꯕꯤ ꯅꯨꯡꯉꯥꯏꯅ ꯄꯥꯟꯈꯤ꯫ ꯋꯥꯔꯤꯁꯤꯗꯒꯤ ꯑꯩꯈꯣꯏꯅ ꯇꯝꯖꯕ ꯌꯥꯕꯗꯤ, ꯃꯤꯒꯤ ꯐꯖꯕ ꯅꯨꯄꯤꯕꯨ ꯃꯍꯥꯛꯀꯤ ꯑꯣꯏꯅꯤꯡꯂꯨꯕ, ꯃꯤꯒꯤ ꯃꯔꯜꯕꯨ ꯀꯜꯂꯛꯂꯨꯕ ꯍꯥꯏꯕꯁꯤ ꯑꯐꯕ ꯈꯛ ꯑꯣꯏꯗꯦ ꯍꯥꯏꯕꯗꯨ ꯇꯥꯛꯂꯤ꯫